ꯏꯆꯤꯜ ꯏꯅꯥꯎ ꯃꯌꯥꯝ, ꯉꯁꯤꯗꯤ ꯁꯪꯀ꯭ꯔꯥꯟꯇꯤꯅꯤꯅꯅꯦ, ꯇꯤꯂꯨꯅꯦ, ꯊꯣꯏꯗꯤꯡꯅꯦ, ꯈꯤꯁꯃꯤꯁꯅꯦ ꯇꯧꯔꯒ ꯀꯠꯂꯦ꯫ ꯑꯩꯈꯣꯏ ꯏꯅꯦꯝꯕꯣꯛꯅ ꯀꯠꯄꯤꯔꯝꯃꯦ, ꯑꯩ ꯃꯊꯧ ꯑꯃ ꯆꯠꯂꯨꯗꯅ꯫ ꯑꯩꯈꯣꯏ ꯏꯕꯦꯟꯊꯧꯗꯁꯨ ꯀꯠꯂꯦ꯫ ꯃꯍꯥꯗꯦꯕꯇꯁꯨ, ꯑꯩꯈꯣꯏ ꯏꯃꯥꯗꯁꯨ ꯀꯠꯂꯦ꯫ ꯑꯩ ꯌꯥꯝ ꯅꯛꯁꯟꯅꯗꯤ ꯆꯪꯅꯤꯡꯗ꯭ꯔꯦꯕ꯫ ꯃꯥꯡꯒꯣꯟꯗ ꯁꯨꯝ ꯖꯨꯝ ꯇꯧꯔꯒ ꯀꯥꯞꯄꯤꯅꯦ꯫ ꯁꯤꯒ ꯂꯩꯔꯦ, ꯑꯩꯈꯣꯏ ꯎꯇꯣꯡ ꯆꯥꯛꯇꯣ ꯍꯧꯕ ꯂꯣꯏꯖꯔꯦ꯫ ꯏꯈꯨꯌꯥꯝ ꯑꯃꯒ ꯏꯅꯦ ꯑꯃꯒꯅ ꯍꯧꯔꯤ꯫ ꯑꯩꯈꯣꯏꯒꯤꯗꯤ ꯁꯤꯒ ꯂꯩꯔꯤꯁꯦ, ꯑꯩꯈꯣꯏ ꯍꯧꯖꯤꯛ ꯆꯥꯕ ꯍꯧꯖꯔꯅꯤ꯫ ꯁꯤꯒ ꯏꯆꯥ ꯅꯨꯄꯥꯒ ꯏꯆꯥ ꯅꯨꯄꯤꯒꯅ ꯍꯥꯟꯅ ꯀꯠꯄ ꯍꯧꯈ꯭ꯔꯦ꯫ ꯂꯥꯏꯒ ꯊꯥꯗꯣꯛꯇ꯭ꯔꯕꯣ? ꯈꯤꯇꯪ ꯈꯔ ꯃꯄꯥꯟ ꯆꯥꯔꯒ꯫ ꯐꯔꯦ, ꯐꯔꯦ꯫ ꯖꯨꯛꯅꯒ ꯂꯥꯏꯁꯦ ꯃꯔꯥꯡ ꯀꯥꯏꯔꯃꯤ, ꯀꯤꯖꯩꯅꯦ꯫ ꯏꯇꯦ ꯂꯥꯛꯇ꯭ꯔꯤꯕꯣ? ꯍꯨꯏꯅꯦ, ꯏꯆꯝ ꯆꯝꯃ꯫ ꯑꯁꯤ ꯂꯧꯊꯣꯛꯇ ꯍꯨꯡ ꯂꯩꯔꯦ ꯃꯥꯁꯨ꯫ ꯌꯥꯏ꯫ ꯐꯃꯨꯡ ꯆꯥꯎꯋꯦ꯫ ꯂꯣꯏ ꯐꯛꯎꯅꯦ꯫ ꯃꯇꯦꯛ ꯐꯛ ꯄꯤꯈꯣꯅꯦ꯫ ꯂꯣꯏ ꯂꯧꯊꯣꯛꯑꯒ ꯀꯥꯏꯗꯦ꯫ ꯀꯥꯏꯗꯦ ꯍꯥꯏꯗꯤ ꯁꯣꯛꯇꯦꯕ, ꯄꯥꯏꯒꯗꯅꯤ꯫ ꯑꯩꯕꯨ ꯁꯣꯛꯄꯨ ꯁꯣꯛꯆꯔꯨꯗꯦ꯫ ꯃꯥ꯫ ꯂꯥꯏ ꯈꯨꯔꯨꯝꯃ ꯇꯧꯑꯣ꯫ ꯅꯪ ꯈꯨꯠ ꯑꯅꯤ ꯆꯦꯜꯂꯣ ꯌꯥꯗ꯭ꯔꯣ? ꯑꯉꯥꯡ ꯑꯅꯤ ꯆꯥꯛ ꯆꯥꯒꯗꯕꯅꯤꯀꯣ꯫ ꯑꯩꯕꯨ ꯁꯣꯛꯄꯨ ꯁꯣꯛꯆꯗꯦ꯫ ꯑꯩ ꯂꯥꯏ, ꯑꯩ ꯈꯤꯇꯪ ꯑꯗꯨ ꯇꯥꯔꯦ꯫ ꯑꯉꯥꯡ ꯆꯥꯎ꯫ ꯍꯥꯎꯕ ꯌꯥꯅꯤ꯫ ꯍꯥꯎꯏ꯫ ꯑꯍꯜ ꯂꯃꯟ꯫ ꯄꯥꯝꯃꯤ꯫ ꯏꯀꯨ ꯑꯍꯟꯁꯨ ꯄꯥꯝꯃꯤ꯫ ꯏꯅꯝꯃꯁꯨ ꯄꯥꯝꯃꯤ꯫ ꯑꯃ ꯈꯥꯏꯔꯣꯅꯦ, ꯌꯥꯝ ꯍꯥꯎꯋꯤꯅ꯫ ꯑꯩꯗꯤ ꯃꯆꯦꯠ ꯑꯃ ꯆꯥꯔ ꯂꯣꯏꯔꯦ꯫ ꯍꯌꯦꯡ ꯑꯌꯨꯛ ꯆꯥ ꯊꯛꯅꯕ ꯃꯆꯦꯠ ꯑꯃ ꯂꯣꯏꯔꯦ꯫ ꯃꯥ ꯄꯥꯝꯃꯤ ꯆꯥꯎ꯫ ꯂꯩꯇꯦ ꯁꯤꯒꯤꯗꯤ꯫ ꯃꯥꯁꯨ ꯐꯝꯍꯜꯂꯣ꯫ ꯌꯥꯅꯤ, ꯌꯥꯅꯤ꯫ ꯀꯩꯅꯣ ꯍꯥꯏꯅ ꯐꯝꯍꯜꯂꯣ꯫ ꯁꯤꯗ ꯆꯔꯨ ꯑꯃ ꯄꯤꯕꯤꯌꯨ꯫ ꯃꯆꯦꯠ ꯐꯥꯟ ꯄꯨꯕꯤꯌꯣ, ꯐꯥꯟꯗ ꯄꯨꯕꯤꯌꯣ, ꯆꯥꯎ꯫ ꯈꯪꯉꯗꯤ ꯆꯥꯎ꯫ ꯆꯔꯨ ꯐꯥꯜꯂꯣ, ꯁꯤ ꯉꯥꯛꯇ ꯐꯝꯃꯁꯤꯒ꯫ ꯆꯔꯨ ꯄꯤꯕꯤ ꯌꯥꯗ꯭ꯔꯣ? ꯆꯔꯨ ꯄꯥꯝꯃꯦ꯫ ꯆꯔꯨꯁꯦ ꯐꯝꯅꯦ, ꯁꯤ ꯐꯝꯃꯣ, ꯁꯤ ꯐꯝꯃꯣ꯫ ꯑꯗꯨꯗꯤ ꯑꯗꯨꯃꯥꯏꯅ ꯐꯝꯃꯣ, ꯌꯥꯝ ꯋꯥꯄꯦꯠꯀꯅꯨ꯫ ꯆꯔꯨ ꯐꯥꯟ ꯂꯩꯗꯣ ꯑꯃ ꯄꯤꯕꯤꯌꯨꯅꯦ꯫ ꯀꯩꯅꯣ ꯄꯤꯔꯛꯀꯅꯤꯗ꯫ ꯃꯌꯥꯝ ꯂꯩꯔꯦꯅꯦ꯫ ꯐꯝꯃꯒꯦ ꯑꯗꯨꯒ꯫ ꯐꯝꯃꯣ꯫ ꯐꯝꯃꯦ ꯑꯗꯨꯒ꯫ ꯆꯔꯨ ꯐꯥꯟ ꯀꯗꯣꯝ ꯆꯪꯈ꯭ꯔꯕꯅꯣ ꯈꯪꯗꯦ꯫ ꯑꯁꯣꯝꯗ ꯑꯃ ꯂꯩꯕꯒꯤ꯫ ꯏꯆꯦꯃ, ꯏꯁꯤꯡ ꯈꯤꯇꯪ ꯊꯛꯅꯤꯡꯉꯦ ꯚꯥꯏ꯫ ꯏꯁꯤꯡ ꯈꯧꯔꯥꯡꯕ ꯂꯣꯏꯔꯦ, ꯏꯆꯦꯃ꯫ ꯃꯥꯏꯗ ꯄꯨꯔꯛꯑꯣ꯫ ꯏꯆꯦꯃ꯫ ꯏꯆꯦꯃ, ꯏꯁꯤꯡ ꯒ꯭ꯂꯥꯁ ꯑꯝꯇ ꯄꯤꯔꯛꯎꯕ꯫ ꯏꯁꯤꯡ ꯃꯌꯥꯝ ꯑꯃꯨꯛ ꯌꯥꯎꯗꯦꯅꯦ꯫ ꯅꯪ ꯋꯥꯏ ꯄꯤꯔꯛꯀꯅꯤ꯫ ꯅꯕꯣꯛꯁꯨ ꯅꯝꯕ ꯂꯦꯞꯇꯦ꯫ ꯀꯗꯥꯏ ꯆꯠꯂꯤ? ꯀꯗꯥꯏ ꯆꯠꯂꯤꯅꯣ? ꯆꯪꯅ ꯍꯜꯂꯛꯑꯣ꯫ ꯃꯆꯦꯠ ꯃꯆꯦꯠ ꯆꯥꯎ, ꯃꯆꯦꯠ ꯃꯆꯦꯠ꯫ ꯅꯨꯡꯁꯤꯍꯦ꯫ ꯑꯩꯁꯨ ꯆꯠꯇꯦ꯫ ꯀꯩꯅꯣꯅꯦ? ꯏꯁꯤꯡ ꯊꯛꯀꯦ꯫ ꯆꯩ ꯆꯥꯎꯔꯁꯦ꯫ ꯆꯥꯛ ꯀꯅꯥ ꯊꯣꯡꯉꯤ? ꯍꯅꯨꯕꯤꯅ ꯊꯣꯡꯉꯔꯅꯤ, ꯀꯅꯥ ꯊꯣꯡꯗꯣꯏꯒꯦ? ꯍꯥꯏꯅꯦ꯫ ꯍꯥꯎꯋꯦ, ꯍꯥꯎꯋꯦ꯫ ꯆꯥꯍꯧ ꯇꯠꯇꯅ꯫ ꯕꯣꯔꯥ ꯆꯥꯒꯦꯀꯣ꯫ ꯇꯟꯗꯦ ꯍꯥꯏꯕ ꯌꯥꯅꯤ꯫ ꯇꯜꯂꯗꯤ ꯀꯩ ꯆꯥꯗꯣꯏꯅꯣ? ꯇꯜꯂ ꯇꯟ ꯆꯥꯎ꯫ ꯇꯜꯂꯦ꯫ ꯑꯩ ꯉꯁꯥꯏꯗꯤ ꯇꯧꯕꯤꯔꯤꯅꯤꯁꯦ꯫ ꯎꯇꯣꯡꯗꯒ ꯍꯥꯟ ꯀꯣꯟꯅ꯫ ꯍꯥꯎꯋꯤꯌꯦ꯫ ꯑꯃꯈꯛ ꯑꯃꯨꯛ ꯈꯣꯛꯈ꯭ꯔꯦ ꯑꯩꯅ ꯌꯥꯝꯅ꯫ ꯑꯕꯣ, ꯅꯪꯁꯨ ꯐꯣꯇꯣꯗ ꯌꯥꯎꯈ꯭ꯔꯦ꯫ ꯁꯤꯅ ꯈꯣꯛꯄ ꯌꯥꯗꯦꯕ꯫ ꯀꯩꯒꯤ ꯁꯥꯔꯗꯤ ꯈꯣꯛ ꯌꯥꯗ꯭ꯔꯣ? ꯆꯥꯔ ꯈꯣꯛꯄ ꯌꯥꯗꯦꯕ, ꯅꯣꯏ ꯅꯞꯁꯜꯂꯦꯕ꯫ ꯏꯪꯉꯗꯤ ꯍꯣꯔꯦꯟ ꯋꯥꯏ ꯆꯥꯔꯗꯤ ꯐꯕ꯫ ꯍꯣꯏ, ꯃꯣꯏꯒꯤꯅꯦ ꯁꯣꯝꯗ ꯀꯩꯅꯣ ꯍꯥꯞꯄꯧꯅꯦ, ꯑꯩꯈꯣꯏꯒꯤ ꯆꯨꯒꯤ ꯃꯅꯥꯗꯨꯁꯨ ꯍꯥꯞꯄꯦ꯫ ꯆꯨꯒꯤ ꯃꯅꯥꯗꯨ ꯍꯥꯞꯄꯤꯑꯕ꯫ ꯀꯔꯤꯗ ꯍꯥꯞꯇꯣꯏꯅꯣ ꯆꯨ ꯃꯅꯥꯗꯣ ꯀꯃꯥꯏꯅ? ꯆꯨ ꯃꯅꯥꯁꯨ ꯂꯩꯇꯦ, ꯍꯥꯞꯄꯁꯨ ꯍꯩꯇꯦ꯫ ꯆꯨ ꯃꯅꯥꯗꯣ ꯀꯗꯥꯏꯗ ꯍꯥꯞꯇꯣꯏꯅꯣꯕ? ꯔꯥꯝꯄ꯭ꯔꯁꯥꯗꯒ ꯇꯧꯗꯣꯏꯗꯣ꯫ ꯑꯁ, ꯔꯥꯝꯄ꯭ꯔꯁꯥꯗꯒ ꯇꯧꯕꯗꯣ꯫ ꯑꯁ, ꯃꯥꯏ ꯃꯃꯤꯡꯒ ꯄꯜꯂꯛꯀꯅꯨꯍꯦ꯫ ꯃꯤꯁꯤ ꯆꯥꯗꯅ ꯁꯤꯕꯗꯣ ꯁ꯭ꯋꯥꯏ ꯃꯔꯩꯁꯤꯒ ꯄꯣꯁꯜꯂꯛꯀꯅꯨ꯫ ꯅꯞꯄꯤꯕ ꯅꯣꯏꯅꯅꯦ ꯆꯠꯅꯤꯡꯕ ꯍꯦꯟꯖꯟꯕꯅꯦꯕ꯫ ꯍꯥꯎꯗꯣꯏ ꯃꯤꯁꯦ꯫ ꯅꯈꯥꯏꯕ, ꯍꯧꯖꯤꯛꯀꯤ ꯀꯩꯅꯣꯗꯣ ꯀꯗꯥꯏꯗ ꯍꯥꯞꯇꯣꯏꯅꯣꯕ, ꯏꯅꯦ? ꯃꯈꯥ ꯆꯨꯒꯤ ꯃꯅꯥꯗꯣ ꯀꯗꯣꯝꯗ ꯍꯥꯞꯇꯣꯏꯅꯣꯕ? ꯃꯅꯨꯡꯗ ꯍꯥꯞꯇꯣꯏꯅꯦ꯫ ꯃꯅꯨꯡꯗ? ꯆꯔꯨꯅ ꯃꯦꯜꯂꯤ ꯁꯨꯃꯥꯏꯅ ꯃꯦꯟꯗꯣꯏꯔꯕ? ꯑꯦ, ꯐꯥꯈ꯭ꯔꯦ, ꯑꯣꯏ꯫ ꯇꯥꯕ꯭ꯔꯥ, ꯏꯆꯦꯃꯟ? ꯐꯥꯏꯗꯣ ꯇꯥꯕ꯭ꯔꯥ? ꯊꯒꯦꯔꯦ, ꯏꯕꯦꯝꯃꯅ꯫ ꯍꯥꯎꯔꯦ, ꯑꯩꯗꯤ ꯍꯣꯔꯦꯟ ꯆꯥꯛ ꯌꯥꯝꯅꯁꯨ ꯆꯥꯔꯣꯏ꯫ ꯀꯩ ꯏꯟꯖꯥꯡ ꯊꯣꯡꯗꯣꯏꯅꯣ? ꯏꯆꯦꯃ, ꯏꯔꯣꯜꯂꯣꯅ꯫ ꯑꯦ, ꯑꯩ ꯅꯨꯡꯗꯥꯡꯗ ꯆꯥꯗ꯭ꯔꯥ? ꯀꯔꯤ? ꯁꯤꯈ꯭ꯔꯗꯤ ꯁꯤꯈ꯭ꯔꯗꯤ ꯁꯤꯔꯝꯗꯕ ꯇꯥꯔꯦ꯫ ꯍꯌꯦꯡ ꯅꯣꯡꯉꯥꯜꯂꯝ ꯌꯥꯏꯗꯧꯒꯅꯨ꯫ ꯀꯔꯤ, ꯀꯅꯥꯅ? ꯀꯅꯥꯅ? ꯇꯧꯔꯨꯔꯦ ꯃꯌꯥꯝ ꯑꯁꯤꯗ ꯂꯥꯡꯒꯅꯨ꯫ ꯄꯣꯂꯥ ꯀꯥꯏ? ꯕꯣꯏꯂꯥꯗꯅꯦ ꯈꯪꯕ꯭ꯔꯥ? ꯑꯁꯤ ꯑꯅꯥ ꯄꯨꯝꯅꯃꯛ ꯎꯔꯦꯅꯦ, ꯑꯩꯕꯨ ꯁꯤꯗꯣꯔ ꯃꯥꯜꯂꯦ ꯍꯥꯏꯌꯦ꯫ ꯉꯥꯏꯍꯥꯛ ꯂꯩꯔꯒ ꯑꯃꯨꯛ ꯃꯤ ꯃꯑꯣꯡ ꯃꯑꯣꯡ ꯃꯃꯤꯠꯁꯤꯒ ꯎꯔꯦ ꯑꯃꯨꯛ ꯍꯥꯏꯌꯦ꯫ ꯑꯗꯒꯤꯗꯤ ꯂꯣꯏꯔꯛꯄꯗ ꯍꯥꯏꯌꯦ, "ꯁꯤꯈ꯭ꯔꯗꯤ ꯁꯤꯈ꯭ꯔꯦ, ꯁꯤꯔꯝꯗꯕ ꯇꯥꯔꯗꯤ ꯃꯤ ꯃꯃꯥꯡ ꯍꯥꯏꯗꯣꯛꯀꯅꯨ, ꯏꯀꯥꯏꯖꯩ꯫" ꯀꯌꯥꯗꯅꯣ? ꯅꯣꯛꯇꯅ ꯁꯤꯅꯤꯕ꯫ ꯑꯗꯨꯁꯨ ꯋꯥ ꯉꯥꯡꯕ ꯅꯨꯡꯉꯥꯏꯅꯤ꯫ ꯆꯟꯗ ꯇꯪꯈꯥꯏ ꯑꯃ ꯄꯤꯌꯨ꯫ ꯅꯨꯃꯤꯠꯁꯦ ꯉꯥꯡꯕ ꯈꯨꯗꯤꯡꯒꯤꯅꯦ, ꯑꯩꯅ ꯀꯦꯁ ꯉꯝꯃꯛꯑꯅꯤ꯫ ꯀꯔꯤ? ꯑꯩꯅ ꯑꯗꯨ ꯀꯦꯁ ꯉꯝꯃꯝꯅꯤ, ꯑꯗꯨ ꯀꯦꯁ ꯉꯝꯃꯝꯅꯤ꯫ ꯑꯗꯨꯝꯇꯅ ꯃꯈꯣꯟ ꯌꯥꯎꯒꯠꯂꯛꯄ ꯉꯝꯃꯦ꯫ ꯑꯩ ꯈꯜꯂꯤ, "ꯀꯀꯥꯁꯦ ꯉꯁꯤ ꯁꯨꯒꯨꯕꯅꯦ ꯅꯪꯅ ꯂꯥꯛꯏꯁꯦ꯫" ꯑꯗꯨꯃꯥꯏꯅ ꯍꯥꯏꯕ꯭ꯔꯥ? ꯅꯣꯏꯁꯨ ꯍꯪꯅꯕ꯭ꯔꯥꯕ ꯑꯗꯣ? ꯍꯥꯏꯌꯦ꯫ ꯑꯩꯅꯦ꯫ ꯅꯪꯅ ꯃꯤꯠꯁꯦ ꯑꯃ ꯄꯥꯜꯂꯝꯃꯅꯤ꯫ ꯅꯪꯅ ꯑꯩꯒꯤ ꯃꯤꯠꯁꯦ ꯅꯉꯣꯟꯗ ꯄꯥꯜꯂꯝꯗꯅ ꯈꯪꯗ꯭ꯔꯤꯅꯦ ꯍꯥꯏꯌꯦ꯫ ꯌꯥꯅꯤ ꯍꯥꯏꯕꯅꯦ꯫ ꯍꯥꯏꯅꯔꯝꯒꯅꯤ꯫ ꯑꯁꯦꯡꯕ ꯌꯥꯝ ꯁꯥꯊꯤꯅ ꯈꯦꯠꯅꯔꯦ ꯑꯩ ꯑꯅꯤꯁꯦ꯫ ꯑꯗꯨꯒꯤ ꯋꯥꯔꯤꯅꯦꯕ꯫ ꯃꯤ ꯃꯃꯣꯟ ꯃꯅꯨꯡ, ꯃꯃꯣꯟ ꯁꯦꯡꯕꯗ ꯂꯧꯔꯦ꯫ ꯌꯥꯅꯤ꯫ ꯃꯉꯥ ꯇꯔꯥ ꯈꯨꯠꯁꯥꯡꯕꯤꯁꯤꯅ ꯑꯗꯨꯝ ꯂꯥꯡꯕ ꯂꯩꯔꯦ꯫ ꯃꯈꯨꯠꯁꯦ ꯆꯥꯡꯈ꯭ꯔꯕ ꯃꯥꯅ ꯑꯃꯨꯛ꯫ ꯑꯩ ꯁꯨꯝ ꯈꯣꯛꯀꯦ, ꯅꯣꯏ ꯁꯨꯝ ꯂꯥꯝ ꯂꯥꯝ꯫ ꯁꯦ, ꯁꯦ, ꯁꯦ꯫ ꯂꯥꯝꯒꯦ ꯇꯧꯔ ꯃꯥꯅ ꯕꯠ ꯂꯥꯎꯅ ꯃꯈꯨꯠꯁꯦ ꯆꯪꯁꯟꯈ꯭ꯔꯕ ꯃꯥꯅ ꯑꯃꯨꯛ ꯑꯌꯥꯡꯕꯤꯁꯦ꯫ ꯂꯥꯁꯇ ꯑꯁꯥꯡꯕ ꯃꯤꯅ ꯂꯩꯍꯧꯗꯦ ꯍꯥꯏꯗꯣ ꯑꯀꯣꯛꯄ ꯃꯤꯅ꯫ ꯍꯦꯛ ꯍꯦꯛ ꯇꯥꯈꯤꯗꯣꯔꯦ꯫ ꯂꯨꯒꯨ ꯂꯦꯟꯗꯛꯀꯅꯤ꯫ ꯍꯥꯎꯕ꯭ꯔꯥ? ꯑꯁꯤ ꯈꯤꯇꯪ ꯏꯪꯉꯒ ꯈꯥꯏꯔꯗꯤ ꯁꯦ ꯅꯨꯡꯉꯥꯏꯔꯣꯏꯗꯣꯔꯥ ꯍꯥꯏꯕꯁꯦ? ꯀꯥ? ꯀꯥꯡꯉꯣ? ꯑꯗꯨꯝ ꯃꯃꯥ, ꯑꯩ ꯑꯇꯪ ꯍꯨꯔꯥꯟꯒꯦ꯫ ꯀꯔꯤ? ꯑꯩ ꯑꯇꯪ ꯍꯨꯔꯥꯟꯒꯦ꯫ ꯅꯪ ꯍꯨꯔꯥꯟꯒꯦꯕ? ꯑꯇꯪ ꯍꯨꯔꯥꯟꯒꯦ꯫ ꯍꯨꯔꯥꯟꯒꯦ ꯍꯥꯏꯕ ꯁꯨꯃꯥꯏꯅ꯫ ꯍꯥꯏ꯫ ꯍꯥꯏ꯫ ꯑꯩꯈꯣꯏ ꯆꯥꯍꯧ ꯆꯦꯡ ꯆꯥꯔꯤ꯫ ꯆꯥꯍꯧ ꯆꯦꯡ ꯆꯥꯔꯤ꯫ ꯆꯦꯡ ꯆꯥꯔꯤ꯫ ꯑꯩꯈꯣꯏ ꯆꯥꯍꯧ ꯆꯦꯡ ꯆꯥꯖꯔꯤ꯫ ꯎꯇꯣꯡ ꯆꯥꯍꯧ ꯆꯥꯖꯔꯤ꯫ ꯎꯇꯣꯡ ꯆꯥꯍꯧ ꯆꯥꯔꯤ꯫ ꯑꯗꯩ ꯁꯤꯒꯅ ꯑꯩꯈꯣꯏ ꯆꯥꯆꯧ ꯂꯩꯔꯦ ꯍꯥꯏꯌꯨ꯫ ꯑꯁꯤꯅ ꯑꯩꯈꯣꯏ ꯆꯥꯆꯧ ꯂꯩꯔꯦ꯫ ꯃꯃꯤꯡꯅ ꯀꯩ ꯀꯧꯏꯕ? ꯕꯤꯇꯨꯅ ꯁꯤꯅ꯫ ꯅꯥꯀꯣꯡ ꯂꯥꯡꯀꯅꯨ꯫ ꯅꯨꯅꯨ, ꯅꯪ ꯀꯩ ꯃꯃꯤꯡ ꯀꯧꯔꯤ? What is your name? My name. ꯑꯁꯤꯗ ꯁꯤꯅ꯫ What is your father name? ꯑꯁꯤꯗ father name. My father name is? My father name is. ꯀꯔꯤ? ꯑꯁꯤꯗ ꯁꯤꯅ꯫ ꯍꯦꯠ! My father name is ꯍꯥꯏꯌꯣ꯫ My father name is ꯀꯩꯅꯣ? ꯗꯗꯥꯅ ꯅꯍꯥꯟꯃꯨꯛ ꯇꯥꯛꯏꯗꯣ꯫ ꯀꯩ ꯍꯥꯏꯔꯣ? My father name is ꯀꯩꯅꯣ? ꯃꯟꯇꯣ꯫ ꯀꯔꯤ? What is your father name? My father name is? ꯀꯔꯤ? ꯍꯥꯏ, my father name is ꯀꯩꯅꯣ? ꯍꯥ? ꯐꯥꯗꯔꯒꯤꯅꯦ꯫ Yes. What is your mother name? ꯀꯩꯅꯣ? ꯀꯔꯤ ꯍꯥꯏꯕ, ꯀꯔꯤ ꯍꯥꯏꯕ? ꯀꯩꯅꯣ ꯁꯤꯕꯨ ꯃꯆꯤꯟ ꯃꯥꯆꯧꯕꯤ ꯃꯃꯤꯡ ꯀꯩ ꯀꯧꯏ? ꯔꯟꯖꯤꯇꯥ, ꯗꯦꯈꯥ꯫ ꯃꯆꯤꯟ ꯊꯣꯛꯂꯛꯄꯗ ꯑꯗꯨꯗꯤ ꯔꯟꯖꯤꯇꯥꯅ ꯊꯣꯛꯏꯅꯦ꯫ ꯄꯥꯆꯧ ꯃꯃꯤꯡ ꯀꯩ ꯀꯧꯏ? ꯄꯥꯆꯧꯒꯤ, ꯄꯥꯆꯧꯒꯤ, ꯄꯥꯆꯧꯒꯤ꯫ ꯃꯃꯧ ꯅꯨꯄꯤꯗꯒ ꯄꯤ, ꯑꯩꯉꯣꯟꯗꯒ ꯄꯤꯗꯦꯅꯦ꯫ ꯑꯗꯨꯅꯤ, ꯑꯗꯨꯒꯤ ꯕꯦꯕꯥꯔꯗꯨꯅꯤ ꯇꯧꯅꯨ ꯍꯥꯏꯗꯣ꯫ ꯅꯪꯁꯨ ꯇꯧ, ꯄꯨꯈ꯭ꯔꯤ ꯑꯉꯥꯡ ꯀꯝꯇ꯫ ꯃꯤ ꯉꯁꯥꯏꯅ ꯃꯤ ꯏꯪꯉ ꯈꯣꯠꯁꯤ, ꯏꯪꯉ ꯑꯉꯥꯡ ꯈꯣꯠꯁꯤ ꯑꯝꯇ ꯍꯥꯏꯔꯒ ꯄꯤꯔꯔꯣꯏ꯫ ꯃꯣꯏꯅ ꯇꯪꯈꯥꯏ ꯇꯪꯈꯥꯏ ꯆꯥꯕ ꯁꯨꯝ ꯅꯠꯇꯅ ꯆꯥꯗꯅ꯫ ꯏꯜꯂꯛꯀꯦ꯫ ꯃꯥ ꯂꯩꯇ꯭ꯔ ꯃꯥꯜꯂꯦꯅꯦ꯫ ꯍꯣꯏ, ꯃꯥꯅꯤ, ꯁꯦ, ꯁꯦ, ꯅꯪꯉꯣꯟꯗ ꯏꯜꯂꯛꯀꯦ꯫ ꯃꯥꯆꯧꯕꯤ ꯏꯜꯂꯦ ꯇꯣ, ꯃꯥꯆꯧꯕꯤ ꯏꯜꯂꯦ ꯇꯣ꯫ ꯆꯥ꯫ ꯃꯥꯅꯤ, ꯅꯪꯒ ꯇꯤꯟꯅꯔꯣꯏ ꯑꯩꯅ꯫ ꯁꯤ, ꯕꯣꯛꯆꯥꯅꯁꯨ ꯄꯤꯔꯦ ꯑꯗꯣ꯫ ꯃꯥ ꯃꯌꯥꯝ ꯐꯪꯉꯤ ꯃꯥꯛꯇꯤ꯫ Thank you ꯍꯥꯏꯔꯣ꯫ Thank you ꯍꯥꯏꯔꯣ꯫ ꯑꯣꯏ, ꯑꯣꯏ, ꯍꯧꯖꯤꯛꯀꯤꯗꯣ ꯌꯦꯡꯒꯦ꯫ ꯀꯩꯅꯣ? ꯆꯠꯂꯁꯦ꯫ ꯍꯧꯖꯤꯛ ꯆꯥꯔꯛ ꯆꯥꯔꯛꯇꯅ ꯃꯉꯥꯗꯒꯤ ꯍꯧꯖꯤꯛ ꯑꯍꯨꯝꯇꯪ ꯉꯥꯏꯈ꯭ꯔꯦ꯫ ꯆꯥꯛ ꯂꯥꯝꯃꯤ, ꯄꯨꯛ ꯊꯟꯅꯕ ꯆꯥꯔꯁꯤꯔ ꯀꯩꯅꯣ꯫ ꯑꯗꯨꯅ ꯃꯌꯥꯝ ꯃꯇꯥꯡꯁꯤꯗ ꯚꯤꯗꯤꯑꯣ ꯑꯁꯤꯁꯨ ꯂꯣꯏꯁꯤꯟꯖꯔꯦ꯫